ꯅꯤꯉꯣꯜꯅ ꯍꯔꯥꯎꯕ ꯍꯥꯏꯕꯁꯦ ꯌꯥꯝ ꯁꯛꯁꯦꯁ ꯑꯣꯏꯔꯒꯗꯕꯅꯦ꯫ ꯅꯤꯉꯣꯜ ꯆꯥꯛꯀꯧꯕꯒꯤ꯫ ꯍꯣꯏ꯫ ꯏꯆꯦ ꯑꯌꯨꯛ ꯄꯨꯡ 6:30 ꯇꯥꯕꯗꯒꯤ ꯊꯧꯗꯣꯛꯆꯔꯛꯄꯅꯦ꯫ ꯑꯌꯨꯛꯀꯤ? ꯑꯌꯨꯛꯀꯤ꯫ ꯏꯃꯥ ꯏꯄꯦꯝꯃ꯫ ꯂꯥꯛꯑꯦ, ꯂꯥꯛꯑꯦ꯫ ꯃꯌꯥꯝ꯫ Welcome, happy Ningol Chakouba. ꯄꯣꯠꯇꯣ ꯑꯁꯤ ꯄꯤ ꯌꯥꯔꯦ, ꯑꯁꯤ ꯂꯩꯔꯦ꯫ ꯑꯩꯈꯣꯏ ꯑꯣꯖꯥ꯫ ꯅꯤꯉꯣꯜ ꯆꯥꯛꯀꯧꯕꯒꯤ ꯊꯜꯂꯦ ꯉꯁꯤꯗꯤ꯫ ꯑꯝꯇ ꯍꯦꯟ ꯑꯣꯚꯔ ꯑꯃ ꯇꯧꯔꯣ, ꯚꯤꯗꯤꯑꯣ ꯂꯧꯍꯧꯔꯤꯒꯦ꯫ Thank you. Ningol ꯆꯥꯛꯀꯧꯕꯒꯤ꯫ ꯍꯣꯏ꯫ ꯉꯔꯥꯡ ꯀ꯭ꯋꯥ ꯄꯤꯕꯗꯣ ꯎꯍꯧꯋꯦ꯫ ꯍꯣꯏ꯫ ꯑꯩ ꯆꯥꯔꯕꯅꯦ꯫ ꯂꯦꯞꯄꯁꯦ ꯂꯥꯛꯑꯣ꯫ ꯑꯩꯈꯣꯏ ꯏꯆꯦ ꯂꯥꯛꯑꯦ ꯉꯁꯤꯗꯤ꯫ ꯅꯤꯉꯣꯜ ꯆꯥꯛꯀꯧꯕ ꯁ꯭ꯄꯦꯁꯦꯜꯔꯣ? ꯍꯣꯏ꯫ ꯗꯦꯜꯍꯤꯗ ꯆꯥꯛꯈꯨꯝꯗ ꯅꯤꯉꯣꯜ ꯆꯥꯛꯀꯧꯕ ꯀꯧꯕ꯫ ꯅꯤꯉꯣꯜ ꯆꯥꯛꯀꯧꯕ꯫ ꯁꯣꯔꯤ꯫ ꯆꯥꯛꯀꯧꯕꯒꯤ? ꯌꯥ, ꯁꯤ꯫ ꯀꯩ ꯀꯩ ꯄꯣꯠ ꯌꯥꯎꯔꯒꯦ ꯁꯤꯕꯣ? ꯚꯦꯔꯥꯏꯇꯤꯁ ꯑꯁꯤꯅ ꯉꯥ ꯑꯇꯥꯎꯕ꯫ ꯅꯠꯇꯦ, ꯉꯥ ꯑꯇꯣꯏꯕ꯫ ꯑꯇꯣꯏꯕꯔꯥ? ꯑꯇꯣꯏꯕꯁꯤꯅ ꯁꯔꯦꯡ꯫ ꯁꯔꯦꯡ ꯊꯣꯡꯕꯅꯦ꯫ ꯉꯥ ꯉꯧꯕ꯫ ꯉꯥ꯫ ꯑꯁꯤꯅ ꯎꯇꯤ, ꯎꯇꯤ, ꯏꯔꯣꯝꯕ꯫ ꯏꯔꯣꯝꯕ꯫ ꯃꯊꯦꯜ ꯌꯥꯝꯃꯜꯂꯦ, ꯌꯥꯝ ꯂꯩꯌꯦꯕ꯫ ꯌꯥꯝ ꯂꯩꯔꯤ꯫ ꯅꯪ ꯈꯤꯇꯪꯈꯛ ꯂꯧꯔꯦ, ꯑꯇꯩꯗꯤ? ꯑꯗꯨꯅ ꯑꯩꯅ ꯈ꯭ꯋꯥꯏꯗꯒꯤ ꯄꯥꯝꯕ ꯂꯧꯕ꯫ ꯑꯣ꯫ ꯑꯇꯣꯞꯄꯗꯤ ꯑꯗꯨꯝ ꯍꯥꯞꯄꯒꯤꯗꯣ ꯁꯤꯡꯖꯨ ꯌꯥꯎꯗ꯭ꯔꯦꯅꯦ? ꯍꯥꯞꯂꯛꯀꯅꯤ꯫ ꯁꯤꯡꯖꯨ ꯍꯥꯞꯄꯅꯤ꯫ ꯖꯒꯥ ꯂꯩꯇ꯭ꯔꯦ꯫ ꯌꯥꯎꯗ꯭ꯔꯦꯕꯀꯣ? ꯍꯣꯏ꯫ ꯍꯧꯔꯒꯦꯔꯣ? ꯍꯧꯔꯒꯦ꯫ ꯍꯧꯕꯤꯔꯣ, ꯍꯧꯕꯤꯔꯣ꯫ ꯉꯥꯁꯤꯅ ꯍꯧꯔꯒꯦ꯫ ꯄ꯭ꯔꯖꯥ ꯃꯌꯥꯝꯕꯨ ꯅꯤꯉꯣꯜ ꯆꯥꯛꯀꯧꯕꯒꯤ ꯑꯐꯕ ꯅꯨꯡꯉꯥꯏꯕ ꯄꯥꯎꯖꯦꯜ ꯄꯤꯖꯔꯤ꯫ ꯑꯦꯟ ꯑꯩꯈꯣꯏꯒ ꯉꯁꯤ ꯁ꯭ꯄꯦꯁꯦꯜ ꯑꯣꯏꯅ ꯑꯩꯈꯣꯏꯒꯤ ꯅꯤꯉꯣꯜꯁꯤꯡꯒꯤ, ꯑꯇꯩ ꯃꯌꯥꯝꯒꯤꯁꯨꯀꯣ, ꯅꯣꯠ ꯑꯣꯟꯂꯤ ꯅꯤꯉꯣꯜ, ꯃꯌꯥꯝꯒꯤꯁꯨ ꯑꯟꯂꯤꯃꯤꯇꯦꯠ ꯕꯨꯐꯦ ꯇꯧꯔꯦ꯫ ꯑꯗꯨꯗ ꯍꯥꯏꯐꯦꯠꯇꯪ ꯑꯩꯈꯣꯏ ꯂꯩꯔꯤꯕ ꯏꯆꯦ ꯏꯆꯜ ꯃꯌꯥꯝꯁꯤꯗ ꯍꯥꯏꯐꯦꯠꯇꯪ ꯋꯥꯔꯤ ꯇꯧꯁꯦ, ꯀꯃꯥꯏ ꯀꯃꯥꯏ ꯇꯧꯕꯅꯣ ꯉꯁꯤꯒꯤ ꯄ꯭ꯔꯣꯒ꯭ꯔꯥꯝꯁꯦ, ꯍꯥꯎꯕ꯭ꯔꯥ ꯍꯥꯎꯔꯤꯕ꯭ꯔꯥ, ꯄꯣꯠ ꯃꯌꯥꯝ ꯌꯥꯎꯕ꯭ꯔꯥ ꯌꯥꯎꯗ꯭ꯔꯤꯕ꯭ꯔꯥ ꯍꯥꯏꯐꯦꯠꯇꯪ ꯇꯥꯃꯤꯟꯅꯔꯁꯤꯀꯣ ꯃꯌꯥꯝ꯫ ꯏꯆꯦ ꯂꯩꯔꯦ, ꯑꯩꯈꯣꯏꯒꯤ ꯏꯆꯦ ꯍꯅꯥ, ꯀ꯭ꯔꯣꯑꯦꯁꯤꯌꯥꯗꯩꯔꯣ ꯏꯆꯦ ꯁꯤꯕꯣ? ꯑꯥꯎ꯫ ꯑꯗꯣ ꯉꯁꯤꯒꯤꯁꯦ ꯀꯩ ꯄ꯭ꯔꯣꯒ꯭ꯔꯥꯝ ꯑꯣꯏꯅ ꯅꯤꯉꯣꯜ ꯆꯥꯛꯀꯧꯕꯩꯁꯦ ꯆꯥꯕꯩꯁꯦ ꯀꯩ ꯀꯩ ꯃꯊꯦꯜ ꯃꯌꯥꯝꯁꯦ ꯑꯃꯨꯛꯇ? ꯃꯊꯦꯜ ꯌꯥꯝꯃꯦ꯫ ꯃꯊꯦꯜ ꯌꯥꯝꯃꯟꯕ ꯈꯪꯗ꯭ꯔꯦ ꯑꯩ꯫ ꯁꯔꯦꯡꯒ ꯀꯔꯤꯅꯣ, ꯃꯔꯣꯏ ꯊꯣꯡꯕ꯫ ꯃꯔꯣꯏ ꯊꯣꯡꯕ, ꯉꯥ ꯑꯇꯥꯎꯕ, ꯑꯇꯥꯎꯕ, ꯎꯇꯤ, ꯎꯇꯤ, ꯏꯔꯣꯝꯕ꯫ ꯏꯔꯣꯝꯕ꯫ ꯌꯥꯝ ꯂꯩ ꯃꯊꯦꯜ꯫ ꯁꯤꯡꯖꯨꯗꯤ ꯌꯥꯎꯗ꯭ꯔꯦꯅꯦꯀꯣ ꯃꯌꯥꯝ ꯑꯃ ꯑꯇꯣꯞꯄ? ꯌꯥꯔꯦ, ꯌꯥꯔꯦ, ꯁꯤꯡꯖꯨ ꯆꯥꯅꯤ ꯍꯣꯔꯦꯟ꯫ ꯁꯤꯡꯖꯨ ꯅꯨꯡꯗꯥꯡꯗ ꯑꯃꯨꯛꯀ ꯈꯔ ꯂꯩꯔꯒ꯫ ꯅꯨꯡꯉꯥꯏꯔꯕꯕꯣ ꯉꯁꯤ ꯅꯨꯃꯤꯠꯁꯦ? ꯅꯨꯡꯉꯥꯏꯔꯦ, ꯍꯥꯎꯕꯗꯣ꯫ ꯄꯨꯟꯅ ꯆꯥꯛ ꯆꯥꯗꯕꯁꯦ ꯌꯥꯝ ꯀꯨꯏꯔꯦꯕ꯫ ꯉꯁꯤꯗꯤ ꯅꯤꯉꯣꯜ ꯆꯥꯛꯀꯧꯕꯅꯤꯅ ꯄꯨꯟꯅ ꯆꯥꯏ꯫ ꯍꯥꯎ꯫ ꯍꯣꯏ꯫ ꯆꯥꯕꯤꯔꯣꯀꯣ, ꯑꯩ ꯗꯤꯁꯇꯔꯕ ꯇꯧꯔꯔꯣꯏ꯫ ꯑꯇꯣꯞꯄ ꯑꯃꯨꯛ ꯏꯆꯦ ꯑꯃꯁꯨ ꯂꯥꯛꯄꯤꯔꯤ, ꯑꯩꯈꯣꯏꯒꯤ ꯖꯩꯄꯨꯔꯗꯒꯤ ꯗ꯭ꯔꯥꯏꯚ ꯇꯧꯔ ꯂꯥꯛꯄꯤꯔꯤꯅꯦ ꯍꯥꯏ꯫ ꯏꯆꯦ ꯑꯝꯇ ꯀꯃꯥꯏ ꯀꯃꯥꯏ ꯂꯥꯛꯄ, ꯉꯁꯤ ꯉꯔꯥꯡ ꯂꯥꯛꯄ꯭ꯔꯥ, ꯉꯁꯤ ꯂꯥꯛꯄ꯭ꯔꯥ ꯑꯝꯇ ꯍꯥꯏꯕꯤꯔꯣ꯫ ꯉꯁꯤ ꯑꯌꯨꯛ ꯄꯨꯡ 6:30 ꯇꯥꯕꯗꯒꯤ ꯊꯧꯗꯣꯛꯆꯔꯛꯄꯅꯦ꯫ ꯑꯌꯨꯛꯀꯤ? ꯑꯌꯨꯛꯀꯤ꯫ ꯏꯃꯥ ꯏꯄꯦꯝꯃ꯫ ꯎꯇꯤ ꯑꯁꯪꯕ ꯆꯥꯒꯦꯅ꯫ ꯑꯣ꯫ ꯑꯗꯣ ꯂꯥꯛꯄꯒꯤ ꯃꯒꯨꯟꯗꯤ ꯑꯗꯨꯝ ꯂꯩꯔꯕꯕ ꯂꯩ, ꯂꯩ, ꯉꯁꯤꯁꯦ? ꯌꯥꯝ ꯍꯥꯎꯋꯦ, ꯌꯥꯝ ꯍꯥꯎꯋꯦ꯫ ꯌꯥꯝ ꯍꯥꯎꯔꯦ꯫ ꯐꯖꯅ welcome ꯇꯧꯋꯦ, ꯌꯥꯝ ꯐꯖꯩ, ꯌꯥꯝ ꯐꯩꯌꯦ꯫ ꯃꯥꯏꯁꯦ ꯌꯥꯝ ꯆꯥꯎꯈꯠꯀꯅꯤ꯫ ꯑꯐꯕ ꯑꯣꯏꯖꯁꯅꯨ ꯀꯣ꯫ ꯌꯥꯝ ꯃꯤꯁꯨ ꯀꯟꯅ ꯀ꯭ꯔꯤꯛ ꯀ꯭ꯔꯤꯛ ꯏꯟꯅꯈꯤꯗ꯭ꯔꯣ ꯉꯁꯤ? ꯑꯣ, ꯀꯩꯁꯨ ꯀꯥꯏꯗꯦ, ꯁꯤꯗꯤ ꯑꯗꯨꯝ ꯑꯩꯈꯣꯏꯒꯤ ꯆꯍꯤ ꯑꯃꯒꯤ ꯑꯃꯨꯛ ꯂꯥꯛꯄ ꯐꯦꯁꯇꯤꯚꯦꯜꯅꯤꯅꯀꯣ, ꯃꯌꯥꯝ ꯂꯥꯛꯄꯤꯔꯤꯁꯦ ꯐꯔꯕꯅꯤꯀꯣ꯫ ꯃꯥꯅꯦ, ꯃꯥꯅꯦ꯫ ꯅꯨꯡꯉꯥꯏꯅ ꯁꯨꯝ ꯍꯥꯎꯋꯦ, ꯌꯥꯝꯅ ꯃꯊꯦꯜꯁꯨ ꯌꯥꯝ ꯌꯥꯝꯃꯤ, ꯐꯖꯅꯕꯨ ꯑꯣꯔꯒꯅꯥꯏꯖ ꯇꯧꯋꯤꯀꯣ꯫ ꯍꯣꯏ, ꯍꯣꯏ꯫ ꯑꯧ, ꯃꯊꯪ ꯆꯍꯤꯗꯁꯨ ꯁꯤꯗꯒꯤ ꯍꯦꯟꯅ ꯐꯖꯅ ꯇꯧꯕ ꯑꯣꯏꯖꯁꯅꯨ ꯃꯥꯒꯤ꯫ ꯑꯃꯨꯛ ꯍꯦꯟꯅ ꯆꯥꯎꯕ꯫ ꯑꯃꯨꯛ ꯍꯦꯟꯅ ꯆꯥꯎꯕ꯫ ꯑꯧ, ꯃꯥꯒꯤꯗꯃꯛꯇ ꯀꯩꯅꯣ ꯑꯣꯏꯅꯅꯕꯀꯣ꯫ ꯍꯣꯏ, ꯍꯣꯏ꯫ ꯐꯩ ꯐꯖꯅ꯫ ꯑꯧ, ꯌꯥꯝ ꯍꯥꯎꯋꯦ꯫ ꯑꯦꯟꯖꯣꯏ ꯇꯧꯔꯦꯕ? ꯑꯦꯟꯖꯣꯏ ꯇꯧꯋꯦ, ꯌꯥꯝ ꯍꯥꯎꯋꯦ꯫ ꯉꯥꯔꯦꯟꯈꯥꯒ ꯌꯥꯎ ꯂꯩꯔꯝꯃꯦ, ꯌꯥꯝ ꯍꯥꯎꯋꯦ꯫ ꯈ꯭ꯋꯥꯏꯗꯒꯤ ꯄꯥꯝꯕꯤꯈꯤꯕ ꯀꯔꯝꯕ ꯑꯣꯏꯗꯣꯏꯅꯣ? ꯑꯩꯁꯦ ꯀꯩꯅꯣꯅꯦ, ꯉꯥꯅꯨ ꯊꯣꯡꯕ ꯑꯩꯈꯣꯏꯁꯦ ꯀꯨꯏꯔꯦ ꯆꯥꯗꯕ, ꯖꯩꯄꯨꯔꯗ ꯑꯩꯈꯣꯏ ꯆꯥꯗꯦ꯫ ꯑꯣ, ꯉꯥꯅꯨ ꯊꯣꯡꯕꯁꯤꯅ ꯕꯦꯁ ꯇꯥꯈ꯭ꯔꯦꯕ? ꯉꯥꯅꯨ ꯊꯣꯡꯕꯁꯨ ꯍꯥꯎꯋꯦ, ꯑꯗꯩ ꯑꯩ ꯏꯆꯥꯗ ꯑꯩꯅ ꯄꯤꯖꯩꯁꯦ ꯎꯇꯤ ꯑꯁꯪꯕꯅꯦ꯫ ꯑꯣ, ꯎꯇꯤ ꯑꯁꯪꯕꯁꯦ꯫ ꯑꯧ, ꯎꯇꯤ ꯑꯁꯪꯕ ꯃꯦꯟ ꯑꯣꯏꯅ ꯄꯤꯖꯒꯦꯅ ꯍꯥꯏꯅ꯫ ꯑꯗꯨꯒ ꯃꯥꯒꯤ ꯆꯨꯆꯨꯔꯥꯡꯃꯩ ꯏꯔꯣꯝꯕꯁꯦ ꯍꯥꯎ ꯂꯩꯔꯝꯃꯦ꯫ ꯍꯥꯎꯔꯦ꯫ ꯑꯧ, ꯆꯍꯤ ꯌꯥꯝ ꯀꯨꯏꯔꯕꯩ ꯃꯇꯨꯡꯗ ꯆꯥꯏ ꯆꯨꯆꯨꯔꯥꯡꯃꯩꯁꯦ꯫ ꯑꯧ꯫ ꯑꯗꯨꯗꯤ ꯂꯣꯏꯅꯃꯛ ꯍꯥꯏꯅꯤꯡꯉꯦꯗꯤ, ꯂꯣꯏꯅꯃꯛ ꯍꯥꯎꯔꯦ ꯁꯤꯅꯤ꯫ ꯂꯣꯏꯅꯃꯛ ꯍꯥꯎꯋꯦ, ꯂꯣꯏ ꯍꯥꯎꯋꯦ, ꯂꯣꯏ ꯍꯥꯎꯋꯦ꯫ Okay, okay. ꯑꯧ꯫ ꯌꯥꯝ ꯀꯨꯏꯔꯕ ꯑꯩꯈꯣꯏꯅ ꯆꯥꯗꯕ ꯄꯣꯠ ꯉꯥꯛꯇꯅꯦꯕ ꯉꯁꯤ ꯆꯥꯏꯁꯦ꯫ ꯍꯣꯏ꯫ ꯆꯨꯆꯨꯔꯥꯡꯃꯩꯁꯦ ꯀꯨꯏꯔꯦ, ꯆꯍꯤ 25ꯒꯤ ꯃꯇꯨꯡ ꯆꯥꯏ꯫ ꯐꯪꯗꯦꯗꯅ? ꯐꯪꯗꯦ꯫ ꯑꯧ꯫ ꯌꯨꯝꯗ ꯆꯠꯄ ꯃꯇꯝꯗꯁꯨ ꯄꯥꯟꯕ ꯃꯇꯝ ꯑꯣꯏꯕ ꯅꯠꯇꯕꯅꯤꯅꯀꯣ, ꯐꯔꯛ ꯇꯥꯕ꯫ Thank you so much, ꯏꯆꯦ꯫ ꯃꯊꯪꯁꯨ ꯑꯗꯨꯝ ꯂꯥꯛꯄ ꯑꯣꯏꯕꯤꯌꯨ꯫ ꯑꯧ, ꯁꯤꯌꯣꯔ꯫ ꯑꯩꯈꯣꯏꯒꯤ ꯂꯥꯏꯟ-ꯑꯞꯁꯦ ꯕꯨꯐꯦꯗꯅꯤ꯫ ꯃꯊꯦꯜ ꯀꯌꯥꯝ ꯇꯧꯔꯤꯕꯅꯣ ꯑꯩ ꯍꯥꯏꯐꯦꯠꯇꯪ ꯒ꯭ꯂꯥꯟꯁ ꯑꯃ ꯄꯤꯖꯔꯛꯀꯦ꯫ ꯃꯌꯥꯝꯗꯤ ꯍꯧꯖꯤꯛ ꯀ꯭ꯔꯤꯛ ꯀ꯭ꯔꯤꯛ ꯏꯟꯅꯔꯝꯕꯅꯤꯀꯣ, ꯉꯥꯏꯍꯥꯛꯇꯪ ꯀꯣꯝꯕꯁꯤꯗ ꯑꯩ ꯀꯚꯔ ꯇꯧꯅ ꯇꯧꯖꯔꯛꯀꯦ꯫ ꯉꯁꯤ ꯂꯥꯛꯄꯅꯦ ꯆꯥꯛꯈꯨꯝꯁꯤꯗ ꯑꯩꯈꯣꯏ ꯏꯟꯚꯤꯇꯦꯁꯟꯒꯤ꯫ ꯑꯗꯣ ꯍꯧꯖꯤꯛ ꯈꯤꯇꯪ ꯒꯦꯞ ꯂꯩꯔꯤꯕꯀꯣ, ꯒꯦꯞ ꯍꯥꯏꯕꯗꯤ ꯍꯧꯖꯤꯛ ꯃꯤ ꯈꯔ ꯆꯤꯟ ꯂꯩꯔꯕ ꯀ꯭ꯔꯥꯎꯗꯇꯣ, ꯑꯗꯣ ꯍꯧꯖꯤꯛ ꯈꯤꯇꯪ ꯒꯦꯞ ꯂꯩꯔꯤ꯫ ꯑꯗꯣ ꯍꯥꯏꯐꯦꯠꯇꯪ ꯅꯝꯖꯔꯛꯀꯦ ꯀꯩ ꯀꯩ ꯌꯥꯎꯕꯅꯣꯁꯦꯀꯣ꯫ ꯁꯤꯗ ꯆꯥꯛ ꯂꯩꯔꯦꯀꯣ, ꯑꯗꯒꯤ ꯑꯩꯈꯣꯏꯒꯤ ꯃꯣꯔꯣꯛ ꯃꯦꯠꯄ ꯑꯃ ꯂꯩꯔꯦ, ꯁꯤꯡꯖꯨ ꯑꯃ ꯂꯩꯔꯦ, ꯑꯗꯒꯤ ꯏꯔꯣꯝꯕ ꯆꯨꯆꯨꯔꯥꯡꯃꯩ, ꯑꯗꯒꯤ ꯉꯥꯔꯤꯡꯈꯥ, ꯑꯗꯒꯤ ꯀꯩꯅꯣ ꯊꯣꯡꯕ, ꯑꯩꯈꯣꯏꯒꯤ ꯀꯔꯤ, ꯅꯥꯀꯨꯞꯄꯤ ꯊꯣꯡꯕ, ꯑꯉꯥꯟꯕ, ꯑꯗꯒꯤ ꯎꯇꯤ, ꯁꯤꯅ ꯗꯛ ꯂꯩꯔꯦ, ꯑꯗꯒꯤ ꯉꯥ ꯑꯇꯥꯎꯕ ꯇꯣꯉꯥꯟꯕ ꯑꯃ ꯂꯩ, ꯁꯤꯁꯨ ꯉꯥ ꯑꯇꯣꯏꯕ, ꯑꯦꯟ ꯁꯤꯗ ꯍꯋꯥꯏ ꯑꯃ ꯂꯩꯔꯦ, ꯁꯅꯥ ꯊꯣꯡꯕꯁꯦ ꯍꯧꯖꯤꯛ ꯂꯣꯏꯈ꯭ꯔꯦ, ꯍꯧꯖꯤꯛ ꯔꯤꯐꯤꯜ ꯇꯧꯗ ꯋꯥꯠꯂꯤ꯫ ꯈꯦꯔ ꯂꯩꯔꯦ, ꯑꯣꯛ ꯋꯥꯠꯂꯤ, ꯑꯗꯒꯤ ꯁꯔꯦꯡ ꯊꯣꯡꯕ ꯑꯃꯁꯨ ꯋꯥꯠꯂꯤꯕꯀꯣ, ꯄꯥꯐꯣꯔꯒ꯫ ꯑꯗꯨ ꯍꯥꯏꯐꯦꯠꯇꯪ ꯉꯥꯏꯔꯁꯤ꯫ ꯁ꯭ꯄꯦꯁꯦꯜ ꯒꯦꯁ ꯑꯃꯁꯨ ꯂꯥꯛꯑꯦ, ꯑꯩꯈꯣꯏ ꯃꯄꯥꯟꯂꯣꯝꯗꯒꯤ ꯍꯥꯏꯇꯥꯔꯦ, ꯃꯄꯥꯟꯂꯣꯝꯗꯩꯅ ꯑꯅꯝꯕ ꯑꯣꯏ ꯂꯩꯔꯦ꯫ ꯑꯩ ꯍꯥꯏꯐꯦꯠꯇꯪ ꯎꯠꯆꯔꯦ ꯀꯦꯃꯦꯔꯥꯒꯤ ꯑꯗꯔ ꯁꯥꯏꯗꯇꯀꯣ꯫ ꯂꯩꯖꯔꯦ ꯑꯩꯈꯣꯏꯒꯤ ꯏꯆꯦ ꯑꯃ ꯂꯩꯔꯦ꯫ ꯏꯆꯦꯒꯤ ꯃꯤꯡ ꯑꯃꯗꯤ ꯂꯩꯐꯝ ꯀꯗꯥꯏꯗ ꯑꯣꯏꯔꯕꯅꯣ ꯏꯆꯦ? ꯑꯩꯒꯤ ꯃꯤꯡꯅ ꯁꯁꯤ, ꯑꯣꯔ ꯂꯩꯐꯝꯅ ꯕꯤꯁꯦꯟꯄꯨꯔꯗꯒꯤꯅꯤ꯫ ꯑꯗꯣ ꯑꯩ ꯍꯧꯖꯤꯛ ꯍꯧꯖꯤꯛ ꯕꯍꯔꯤꯟꯗ ꯂꯩꯖꯔꯤ꯫ ꯑꯗꯨꯒ ꯀꯔꯦꯟ ꯗꯦꯜꯂꯤꯗꯅ ꯐꯔꯤꯗꯥꯕꯥꯗꯇ ꯑꯩꯒꯤ ꯐ꯭ꯂꯦꯠ ꯑꯃ ꯂꯩꯖꯩ, ꯑꯩꯒꯤ ꯏꯆꯥ ꯑꯅꯤ ꯂꯩꯖꯩ꯫ ꯍꯣꯏ꯫ ꯉꯁꯤꯁꯦ ꯑꯩ ꯁꯨꯝ ꯄꯣꯁꯇ ꯑꯩ ꯆꯥꯛꯈꯨꯝꯁꯦ ꯑꯗꯨꯝ ꯐꯣꯂꯣ ꯇꯧꯖꯩ, ꯑꯗꯨꯒ ꯆꯥꯛꯈꯨꯝꯁꯦ ꯑꯝꯇꯗꯤ ꯆꯥꯒꯦ ꯈꯟꯖꯕ꯫ ꯑꯗꯣ ꯌꯥꯝꯅ ꯂꯥꯏꯕꯛ ꯐꯕ ꯑꯣꯏꯅ ꯉꯁꯤ ꯆꯥꯛꯀꯧꯕꯁꯤꯗ ꯉꯔꯥꯡꯗꯒꯤ ꯑꯩꯅ ꯑꯗꯨꯝ ꯑꯩ ꯂꯥꯛꯀꯅꯤꯅ ꯄꯣꯁꯇ ꯑꯗꯨꯝ ꯑꯩ ꯀꯃꯦꯟꯇ ꯔꯤꯄ꯭ꯂꯥꯏ ꯇꯧꯕꯤꯔꯛꯇ꯭ꯔꯕ꯫ ꯑꯩ ꯃꯤ ꯃꯔꯤꯒꯤ ꯕꯨꯀꯤꯡ ꯇꯧꯕꯤꯌꯨ, ꯑꯩꯅ ꯑꯍꯨꯝ ꯃꯔꯤꯔꯛꯅꯤ ꯊꯥꯏꯖꯩ꯫ ꯑꯗꯣ ꯑꯩ ꯅꯪꯅꯕ ꯉꯁꯤꯁꯦ ꯑꯩ ꯀꯦꯕ ꯇꯧꯔꯒ ꯑꯗꯨꯝ ꯂꯥꯛꯆꯕꯅꯤ꯫ ꯌꯥꯝ ꯍꯥꯎꯋꯦ, ꯌꯥꯝ ꯊꯥꯖꯗꯅ ꯑꯩ ꯃꯅꯤꯄꯨꯔꯗ ꯁꯤꯒꯨꯝꯕ ꯃꯐꯝ ꯑꯃ ꯂꯩꯔꯝꯃꯒ ꯑꯩꯈꯣꯏ ꯅꯤꯉꯣꯜ ꯑꯣꯏꯕꯤꯁꯤ ꯉꯁꯤ ꯃꯄꯨꯡ ꯁ꯭ꯄꯦꯁꯦꯜ ꯗꯦ ꯐꯥꯍꯟꯕ ꯉꯝꯕꯁꯦ ꯑꯩ ꯌꯥꯝꯅ ꯊꯃꯣꯏ ꯌꯥꯝ ꯄꯦꯟꯖꯩ꯫ ꯑꯗꯣ ꯃꯊꯦꯜꯁꯨ ꯌꯥꯝꯃꯟꯈꯤꯗꯅ ꯑꯩ ꯇꯆ ꯇꯧꯗ꯭ꯔꯦ꯫ ꯃꯔꯣꯏ ꯊꯣꯡꯕꯒ ꯑꯩꯅ ꯆꯥꯅꯤꯡꯕ ꯎꯇꯤ ꯑꯁꯪꯕ, ꯉꯥ ꯑꯇꯣꯏꯕ ꯊꯣꯡꯕ, ꯁꯤꯗ ꯄꯨꯔꯥ ꯊꯥꯖꯔꯦ꯫ ꯄꯦꯟꯈꯩ ꯆꯥꯔꯦ꯫ ꯌꯥꯝ ꯄꯦꯟꯈꯩ ꯆꯥꯔꯦ꯫ ꯅꯨꯡꯉꯥꯏꯖꯩ꯫ ꯌꯥꯝ ꯍꯥꯎꯋꯦ꯫ ꯑꯗꯨꯃꯛꯅꯦ ꯉꯁꯤꯒꯤ ꯁ꯭ꯄꯦꯁꯦꯜ ꯗꯦꯁꯤꯗ ꯌꯥꯝ ꯍꯔꯥꯎꯕꯤꯌꯨ ꯑꯗꯣ꯫ ꯌꯥꯝ ꯍꯔꯥꯎꯖꯩ꯫ ꯑꯩ ꯅꯤꯉꯣꯜꯅ ꯍꯔꯥꯎꯕ ꯍꯥꯏꯕꯁꯦ ꯌꯥꯝ ꯁꯛꯁꯦꯁ ꯑꯣꯏꯔꯒꯗꯕꯅꯦ꯫ Thank you so much. ꯍꯥ? ꯉꯁꯤ ꯁ꯭ꯄꯦꯁꯦꯜ ꯅꯤꯉꯣꯜ ꯆꯥꯛꯀꯧꯕꯒꯤ ꯍꯥꯏꯇꯥꯔꯦ, ꯒꯤꯐꯠ ꯍꯥꯏꯇꯥꯔꯦꯀꯣ, ꯂꯥꯛꯄꯒꯤ ꯌꯥꯝ ꯊꯥꯞꯅ꯫ ꯑꯗꯣ ꯏꯆꯦꯅ ꯅꯨꯡꯉꯥꯏꯇꯕ ꯑꯃ ꯂꯩꯔꯝꯕꯅꯦ, ꯃꯦꯁꯦꯖ ꯃꯔꯤ ꯃꯉꯥꯔꯛ ꯊꯥꯔꯒ ꯀꯌꯥꯝ ꯈꯨꯝꯕꯤꯔꯛꯇ꯭ꯔꯦꯗ꯫ ꯇꯥꯏꯃꯤꯡꯗꯣ꯫ ꯀꯩꯁꯨ ꯀꯥꯏꯗꯦ꯫ ꯈꯔ ꯆꯤꯟꯕ ꯍꯥꯏꯇꯥꯔꯦ꯫ ꯂꯥꯛꯑꯒ ꯁꯨꯃꯥꯏꯅ ꯆꯥꯛ ꯊꯣꯡꯉꯤꯁꯦ ꯑꯃꯔꯣꯝꯗꯁꯨ ꯀꯣ꯫ ꯃꯇꯨꯡꯗꯗꯤ ꯑꯗꯨꯝ ꯂꯥꯛꯑꯅꯤ꯫ ꯑꯩ ꯏꯆꯥ ꯑꯅꯤꯗꯤ ꯑꯅꯤꯔꯛ ꯁꯨꯔꯕꯅꯤ ꯁꯤꯗ ꯆꯥꯕ꯫ ꯃꯣꯏ ꯂꯣꯀꯦꯁꯟꯁꯨ ꯈꯪꯕ꯫ ꯍꯣꯏ, ꯍꯣꯏ꯫ ꯑꯩꯗꯤ ꯆꯥꯕ ꯐꯪꯖꯗꯕ, ꯕꯍꯔꯤꯟꯗ ꯂꯩꯕꯅꯤꯅ꯫ ꯑꯗꯣ ꯑꯩ ꯅꯤꯡꯕ ꯊꯨꯡꯉꯦ ꯉꯁꯤꯗꯤ꯫ ꯌꯥꯝ ꯍꯥꯎꯋꯦ꯫ ꯑꯩꯈꯣꯏ ꯐꯣꯇꯣ ꯑꯝꯇ ꯅꯝꯃꯤꯁꯦ꯫ ꯅꯝꯃꯣ, ꯅꯝꯃꯣ, ꯅꯝꯃꯣ꯫ ꯕꯣꯔꯒ ꯌꯥꯝ ꯄꯤꯈ꯭ꯔꯦ꯫ ꯀꯩ ꯀꯩꯅꯣ? ꯅꯤꯉꯣꯜ ꯆꯥꯛꯀꯧꯕ ꯑꯣꯟꯈ꯭ꯔꯦ ꯉꯁꯤꯗꯤ꯫